ꯃꯌꯥꯝ, ꯉꯁꯤꯁꯨ ꯑꯩ ꯚꯤꯗꯤꯑꯣ ꯑꯅꯧꯕ ꯑꯃ ꯄꯨꯔꯒ ꯂꯥꯛꯆꯔꯦ꯫ ꯑꯗꯣ ꯉꯁꯤꯒꯤ ꯚꯤꯗꯤꯑꯣꯁꯤꯗꯤ ꯑꯩꯈꯣꯏꯒꯤ ꯁꯤꯒꯤ ꯀꯪꯂꯥ ꯌꯦꯟꯁꯦ, ꯁꯤꯒꯤ ꯀꯪꯂꯥ ꯌꯦꯟꯁꯦ ꯏꯔꯣꯟꯒꯦ ꯇꯧꯕꯅꯦꯕꯀꯣ꯫ ꯑꯗꯣ ꯁꯤꯁꯦ ꯑꯩꯅ ꯏꯔꯣꯟꯗꯣꯏꯁꯦ ꯀꯪꯂꯥ ꯌꯦꯟꯁꯤꯒ, ꯑꯗꯒꯤ ꯁꯤꯗꯩꯁꯤꯗ ꯀꯩꯅꯣ ꯂꯩꯖꯔꯦꯀꯣ, ꯁꯣꯏꯕꯨꯝꯒ ꯃꯪꯒꯟꯒ, ꯁꯤꯒꯤ ꯁꯣꯏꯕꯨꯝꯒ ꯃꯪꯒꯟꯁꯤꯒ, ꯑꯗꯒꯤ ꯁꯤꯒꯤ ꯀꯪꯂꯥ ꯌꯦꯟꯁꯦ, ꯁꯤꯁꯤꯒ ꯏꯔꯣꯟꯗꯣꯏꯅꯦꯕꯀꯣ꯫ ꯑꯗꯒꯤ ꯑꯃꯅ ꯀꯪꯂꯥ ꯌꯦꯟꯁꯦ ꯄꯥꯛꯅꯝ ꯇꯧꯒꯦꯕꯀꯣ꯫ ꯑꯗꯣ ꯃꯌꯥꯝꯗ ꯁꯨꯝ ꯎꯠꯆꯔꯛꯀꯦ꯫ ꯑꯗꯣ ꯑꯩꯅ ꯁꯤꯒꯤ ꯚꯤꯗꯤꯑꯣꯁꯦ ꯂꯧꯖꯔꯛꯏꯁꯦ ꯃꯌꯥꯝ ꯑꯅꯝꯕ ꯀꯪꯂꯥ ꯌꯦꯟꯁꯦ ꯈꯪꯗꯦ ꯍꯥꯏꯕ ꯃꯤ ꯈꯔ ꯁꯨꯝ ꯂꯩꯌꯦꯕꯀꯣ꯫ ꯑꯗꯨꯅ ꯚꯤꯗꯤꯑꯣ ꯁꯦꯝꯕꯤꯔꯛꯎ, ꯀꯪꯂꯥ ꯌꯦꯟꯒꯤ ꯊꯣꯡꯕ ꯊꯥꯛꯄꯒꯤꯗꯤ ꯑꯩꯈꯣꯏꯒꯤ ꯚꯤꯗꯤꯑꯣ ꯁꯦꯝꯕꯤꯔꯛꯑꯣꯅ ꯍꯥꯏꯕ ꯑꯗꯨꯝ ꯃꯤ ꯈꯔ ꯁꯨꯝ ꯂꯩꯌꯦꯕꯀꯣ꯫ ꯑꯗꯩꯗꯤ ꯑꯩꯅ ꯀꯪꯂꯥ ꯌꯦꯟꯁꯦ ꯉꯁꯤꯗꯤ ꯁꯦꯝꯖꯔꯛꯑꯕꯅꯤ ꯚꯤꯗꯤꯑꯣ꯫ ꯑꯗꯣ ꯁꯤꯒꯤ ꯀꯪꯂꯥ ꯌꯦꯟꯁꯦ ꯀꯩꯅꯣꯅꯤꯀꯣ, ꯎꯗ ꯁꯧꯕꯅꯤꯀꯣ ꯃꯌꯥꯝ꯫ ꯁꯤꯁꯦ ꯎꯗ ꯑꯩꯈꯣꯏꯒꯤ ꯅꯣꯡꯖꯨ ꯄꯟꯊꯥ, ꯖꯨꯟ ꯖꯨꯂꯥꯏꯁꯦ, ꯁꯤ ꯅꯣꯡ ꯈꯔ ꯁꯨꯝ ꯆꯨꯏꯗꯅꯀꯣ, ꯁꯤꯒꯤ ꯇꯥꯏꯃꯤꯡꯁꯤꯗ ꯁꯤꯁꯦ ꯆꯣꯡꯕꯅꯦꯕ, ꯑꯩꯈꯣꯏ ꯎꯗ ꯍꯧꯕꯅꯦꯕꯀꯣ꯫ ꯑꯗꯣ ꯁꯤꯁꯦ ꯁꯤꯗ ꯑꯃꯨꯛ ꯑꯩ ꯎꯠꯆꯔꯛꯀꯦꯕꯀꯣ꯫ ꯇꯨ, ꯁꯤꯁꯤꯅ ꯑꯀꯪꯕꯅꯦꯕ꯫ ꯁꯤꯒꯤ ꯑꯀꯪꯕꯁꯦ ꯁꯤꯗꯒꯤ ꯇꯤꯡꯊꯣꯛꯀꯗꯣꯏꯅꯦꯕꯀꯣ꯫ ꯑꯗꯣ ꯁꯤꯁꯦ ꯑꯩꯅ ꯈꯖꯤꯛꯇꯪ ꯃꯌꯥꯝꯗ ꯎꯠꯆꯔꯛꯄꯅꯦ꯫ ꯁꯤꯁꯦ ꯈꯪꯅꯕꯒꯤꯅꯦꯅ ꯑꯩꯅ ꯇꯨ, ꯁꯤꯁꯦ ꯀꯪꯂꯥ ꯌꯦꯟꯅꯤꯁꯦ꯫ ꯑꯗꯣ ꯁꯤꯗꯒꯤ ꯄꯣꯞꯊꯣꯔꯛꯑꯀꯥꯟꯗ ꯁꯨꯃꯥꯏꯅ ꯑꯣꯏꯔꯦꯀꯣ꯫ ꯑꯗꯣ ꯀꯪꯂꯥ ꯌꯦꯟꯁꯦ ꯆꯥꯕꯗ ꯌꯥꯝ ꯐꯩꯀꯣ ꯃꯌꯥꯝ꯫ ꯆꯥꯕ ꯁꯤꯒꯤ ꯍꯛꯆꯥꯡ ꯌꯥꯝ ꯐꯕ ꯑꯣꯏꯕꯅꯦ꯫ ꯑꯗꯨꯒ ꯁꯤꯒꯤ ꯊꯣꯡꯕꯁꯦ, ꯀꯪꯂꯥ ꯌꯦꯟꯁꯦ ꯏꯔꯣꯝꯕꯁꯨ, ꯌꯦꯟꯗꯦꯝꯒ ꯏꯔꯣꯝꯕꯁꯨ ꯁꯨꯝ ꯍꯥꯎꯔꯦ꯫ ꯑꯗꯒꯤ ꯁꯣꯏꯖꯤꯟꯒ ꯁꯨꯃꯥꯏꯅ ꯀꯪꯂꯥ ꯌꯦꯟꯁꯦ ꯑꯩꯈꯣꯏꯒꯤ ꯉꯥ ꯊꯣꯡꯕꯗꯁꯨ ꯁꯨꯝ ꯊꯥꯛꯄ ꯑꯗꯨꯝ ꯍꯥꯎꯕꯅꯦꯀꯣ꯫ ꯑꯗꯣ ꯃꯥꯁꯦ ꯏꯆꯟꯗ ꯑꯗꯨꯝ ꯆꯟꯅꯕꯅꯦꯀꯣ ꯀꯪꯂꯥ ꯌꯦꯟꯁꯦ꯫ ꯑꯗꯣ ꯍꯥꯎꯁꯨ ꯌꯥꯝ ꯍꯥꯎꯕꯅꯦ ꯃꯌꯥꯝ꯫ ꯆꯥꯕ ꯃꯤꯅꯗꯤ ꯁꯤꯒꯤ ꯃꯍꯥꯎ ꯑꯗꯨꯝ ꯈꯪꯉꯝꯒꯅꯦꯕꯀꯣ꯫ ꯑꯗꯣ ꯆꯥꯗꯕꯅꯗꯤ ꯈꯪꯉꯣꯏꯗꯣꯏꯅꯦꯕ꯫ ꯑꯗꯣ ꯇꯦꯁ ꯇꯧꯕꯤꯌꯣ ꯃꯌꯥꯝ, ꯆꯥꯗꯕ ꯀꯥꯡꯕꯨꯁꯨ ꯁꯨꯝ ꯆꯥꯕꯤꯌꯣ꯫ ꯁꯤꯁꯦ ꯌꯥꯝ ꯍꯥꯎꯕꯅꯦ꯫ ꯑꯗꯨꯒ ꯑꯩꯅ ꯇꯧꯗꯣꯏꯁꯦ ꯁꯤꯗꯩꯁꯤꯗꯀꯣ ꯃꯌꯥꯝ, ꯇꯨ, ꯁꯤꯗꯩꯁꯤꯗ ꯀꯩꯅꯣꯒ, ꯄꯥꯛꯅꯝꯗꯣ, ꯑꯗꯨ ꯄꯥꯛꯅꯝꯗꯣ ꯑꯃ ꯅꯝꯒꯦ ꯇꯧꯕꯅꯦꯕꯀꯣ꯫ ꯃꯣꯔꯣꯛ ꯀꯩꯅꯣ ꯂꯩꯔꯦꯀꯣ, ꯑꯇꯦꯛꯄ ꯂꯩꯔꯦ, ꯁꯤꯗ ꯑꯁꯨꯕ ꯂꯩꯔꯦ, ꯑꯗꯩ ꯉꯥꯔꯤ ꯊꯝꯃꯦꯀꯣ꯫ ꯑꯗꯒꯤ ꯁꯤꯗ ꯅꯄꯥꯛꯄꯤꯅꯗꯤ ꯍꯦꯟꯕꯅꯤꯀꯣ ꯑꯩꯈꯣꯏꯒꯤ ꯄꯥꯛꯅꯝ ꯅꯝꯕꯁꯦ꯫ ꯑꯗꯣ ꯅꯄꯥꯛꯄꯤꯗꯤ ꯐꯪꯗꯦ, ꯑꯗꯨꯅ ꯁꯤꯒꯤ ꯅꯥꯀꯨꯞꯄꯤꯁꯦ ꯅꯥꯀꯨꯞꯄꯤꯁꯦ ꯈꯔ ꯑꯃ ꯁꯣꯏꯖꯤꯟꯖꯔꯦꯀꯣ꯫ ꯑꯗꯣ ꯁꯤꯁꯦ, ꯁꯤ ꯈꯛꯇꯅꯤꯀꯣ ꯑꯩꯅ ꯃꯦꯠꯇꯣꯏꯁꯦ꯫ ꯃꯤ ꯍꯜꯗꯤ ꯍꯥꯞꯄꯒ ꯇꯧꯕ, ꯑꯩꯈꯣꯏꯒꯤ ꯇꯧꯕ ꯃꯤꯁꯨ ꯑꯗꯨꯝ ꯂꯩꯀꯣ, ꯍꯜꯗꯤ ꯍꯥꯞꯄꯒ꯫ ꯑꯗꯣ ꯑꯩꯒꯤ ꯑꯣꯏꯅꯗꯤ ꯍꯥꯞꯄꯣꯏ꯫ ꯍꯥꯞꯄꯣꯏ ꯍꯥꯏꯕꯗꯤ ꯑꯩꯈꯣꯏꯒꯤ ꯁꯨꯃꯥꯏꯅ ꯄꯥꯛꯅꯝ ꯇꯧꯕꯁꯦ, ꯑꯗꯨ ꯍꯥꯞꯄꯁꯦ ꯑꯩꯒꯤ ꯑꯣꯏꯅ ꯍꯥꯎꯕ ꯑꯗꯨꯝ ꯈꯔ ꯋꯥꯠꯂꯦꯕꯀꯣ꯫ ꯑꯗꯨꯅ ꯃꯌꯥꯝ, ꯁꯤ ꯃꯊꯪ ꯃꯊꯪ ꯁꯨꯝ ꯌꯦꯡꯃꯤꯟꯅꯔꯁꯤꯀꯣ ꯃꯌꯥꯝ꯫ ꯑꯗꯣ ꯃꯌꯥꯝ, ꯑꯩꯁꯦ ꯏꯔꯣꯝꯕꯒꯤ ꯃꯆꯜ ꯀꯩꯅꯣ, ꯁꯤꯗ ꯉꯥꯔꯤ ꯂꯩꯔꯦꯀꯣ, ꯉꯥ ꯑꯃ ꯌꯥꯎꯔꯦꯀꯣ꯫ ꯑꯗꯨꯒ ꯁꯤꯗꯩꯁꯤꯗ ꯃꯣꯔꯣꯛ, ꯁꯤꯒꯤ ꯃꯣꯔꯣꯛꯁꯤ ꯌꯥꯝ ꯀꯨꯏꯔꯕ ꯃꯣꯔꯣꯛꯅꯤꯀꯣ ꯃꯌꯥꯝ꯫ ꯁꯤ ꯑꯥꯏꯁꯇ ꯁꯨꯝ ꯍꯥꯞꯄꯒ ꯑꯗꯨꯝ ꯇꯀꯠ ꯇꯀꯠ ꯁꯨꯝ ꯂꯩꯕꯅꯤ꯫ ꯁꯤꯒꯤ ꯃꯣꯔꯣꯛ ꯑꯅꯤꯁꯤꯒ ꯇꯧꯔꯒ ꯀꯥꯝꯈ꯭ꯔꯒꯦ ꯃꯌꯥꯝ꯫ ꯑꯗꯣ ꯀꯥꯝꯕꯁꯤꯗꯤ ꯃꯌꯥꯝꯗ ꯎꯍꯜꯂꯔꯣꯏꯒꯦꯀꯣ ꯃꯌꯥꯝ꯫ ꯑꯗꯨꯒ ꯁꯤꯒꯤ ꯄꯥꯛꯅꯝꯁꯦ ꯁꯤ ꯇꯣꯠꯄꯗ ꯑꯣꯏꯅ ꯑꯩ ꯃꯌꯥꯝꯗ ꯌꯦꯡꯍꯟꯖꯔꯛꯑꯒꯦ ꯃꯌꯥꯝ꯫ ꯃꯌꯥꯝ, ꯃꯦꯠꯄ ꯂꯣꯏꯈ꯭ꯔꯕꯅꯤꯅꯀꯣ, ꯁꯤꯗꯩꯁꯤꯗ ꯑꯩꯈꯣꯏꯒꯤ ꯑꯁꯤꯁꯤ ꯇꯧꯅꯕꯒꯤ, ꯉꯥꯅꯝ ꯅꯝꯅꯉꯥꯏꯒꯤ ꯁꯤꯒꯤ ꯂꯥꯁꯦ ꯊꯥꯔꯒꯦꯕꯀꯣ꯫ ꯁꯤꯒꯤ ꯂꯥꯁꯦ ꯈꯤꯇꯪꯗꯤ ꯄꯤꯛꯑꯦ, ꯑꯩꯅ ꯒꯝꯂꯥꯗ ꯊꯥꯕꯅꯦꯕꯀꯣ꯫ ꯑꯗꯨꯒ ꯁꯤ ꯌꯥꯏꯉꯪꯂꯥꯗꯣ ꯑꯗꯨꯁꯨ ꯊꯥꯕꯅꯦꯕ꯫ ꯑꯗꯣ ꯍꯧꯗ ꯉꯥꯏꯔꯤꯕꯅꯤꯅ ꯑꯗꯨꯝ ꯈꯔ ꯈꯔ ꯈꯔꯗꯤ ꯂꯣꯏꯅ ꯄꯤꯛꯑꯦꯕꯀꯣ꯫ ꯑꯗꯨ ꯑꯣꯏꯔꯁꯨ ꯃꯅꯝꯗꯨꯗꯪ ꯅꯝꯃꯗꯤ ꯑꯗꯨꯝ ꯍꯥꯎꯋꯤꯗꯅꯀꯣ꯫ ꯃꯅꯝꯗꯨ ꯅꯝꯅꯕꯒꯤ ꯑꯗꯨꯝ ꯍꯦꯛꯂꯛꯑꯦ꯫ ꯁꯤ ꯌꯥꯔꯅꯤ꯫ ꯑꯗꯨꯒ ꯁꯤ ꯁꯨꯃꯥꯏꯅ ꯈꯨꯝꯖꯤꯟꯕꯤꯔꯅꯤ꯫ ꯑꯩꯈꯣꯏꯒꯤ ꯌꯥꯏꯉꯪꯂꯥꯁꯤ ꯌꯥꯎꯔꯒꯗꯤ ꯑꯩꯈꯣꯏꯒꯤ ꯃꯅꯝꯁꯦ ꯅꯨꯡꯁꯤꯕ ꯍꯦꯟꯕꯅꯦꯕꯀꯣ꯫ ꯌꯥꯔꯅꯤ ꯃꯌꯥꯝ, ꯁꯤꯁꯦ ꯊꯥꯡꯀꯠꯂꯦ, ꯑꯩ ꯈꯥꯡꯁꯨ ꯊꯥꯡꯀꯠꯂꯦꯕꯀꯣ꯫ ꯑꯗꯣ ꯍꯥꯞꯆꯤꯟꯖꯔꯒꯦ ꯃꯌꯥꯝ꯫ ꯁꯤꯒꯤ ꯀꯨꯀꯔꯁꯤꯅ ꯑꯣꯏꯅ ꯅꯟꯈ꯭ꯔꯦ ꯃꯌꯥꯝ꯫ ꯆꯥꯛ ꯊꯣꯡꯕꯒꯤ ꯑꯩꯈꯣꯏꯒꯤ ꯁꯥꯔꯒ ꯂꯩꯕꯗꯣ, ꯁꯥꯔꯒ ꯂꯩꯕꯗꯨꯅ ꯑꯗꯨꯝ ꯀꯨꯀꯔꯁꯤꯅ ꯃꯊꯛꯇ ꯁꯨꯝ ꯅꯟꯈ꯭ꯔꯦꯕꯀꯣ꯫ ꯑꯗꯨꯅ ꯑꯩꯈꯣꯏꯒꯤ ꯃꯈꯥꯗꯒꯤꯁꯨ ꯑꯩꯈꯣꯏꯒꯤ ꯃꯩꯗꯣ ꯑꯗꯨꯝ ꯍꯤꯠ ꯄꯤꯔꯛꯄ, ꯑꯗꯩ ꯃꯊꯛꯇꯒꯤꯁꯨ ꯑꯗꯨꯝ ꯄꯤꯔꯛꯄ, ꯑꯅꯤꯁꯤ ꯇꯧꯔꯒꯗꯤ ꯌꯥꯝꯅ ꯌꯥꯡꯅ ꯃꯨꯟꯗꯣꯏꯅꯦꯕꯀꯣ꯫ ꯑꯗꯨꯒꯤ ꯁꯤꯒꯤ ꯆꯥꯛꯀꯤ ꯀꯨꯀꯔꯁꯤꯅ ꯑꯣꯏꯅ ꯃꯊꯛꯇ ꯅꯜꯂꯦ꯫ ꯑꯗꯣ ꯃꯌꯥꯝ ꯁꯤ ꯍꯣꯔꯦꯟ ꯂꯣꯏꯔꯒ ꯑꯗꯨꯝ ꯃꯌꯥꯝ ꯄꯨꯂꯞ ꯑꯗꯨꯝ ꯌꯦꯡꯃꯤꯟꯅꯔꯁꯤꯀꯣ ꯑꯃꯨꯛ ꯃꯌꯥꯝ꯫ ꯃꯌꯥꯝ ꯏꯔꯣꯝꯕꯁꯤ ꯑꯩꯈꯣꯏꯒꯤ ꯀꯥꯝꯕ ꯂꯣꯏꯔꯦꯕꯀꯣ꯫ ꯑꯗꯣ ꯁꯤꯗꯩꯁꯤꯗ ꯁꯣꯏꯖꯤꯟꯒ ꯀꯪꯂꯥꯌꯦꯟꯒ ꯁꯣꯝ ꯅꯥꯀꯟꯗ ꯇꯣꯉꯥꯟꯅ ꯂꯧꯊꯣꯛꯑꯒ ꯊꯝꯃꯦ꯫ ꯑꯗꯨꯒ ꯁꯣꯝ ꯅꯥꯀꯟꯗ ꯃꯪꯒꯟꯁꯦ ꯑꯗꯨꯝ ꯈꯔꯕꯨꯗꯤ ꯑꯗꯨꯝ ꯌꯥꯎꯋꯦꯕꯀꯣ, ꯌꯥꯎꯖꯔꯁꯅꯨ꯫ ꯑꯗꯣ ꯁꯣꯝ ꯅꯥꯀꯟꯒꯤꯁꯦ ꯁꯤꯁꯦ ꯇꯛꯈꯥꯏꯔꯒꯦꯕꯀꯣ, ꯑꯗꯨꯒ ꯂꯣꯜꯂꯒꯦ ꯃꯌꯥꯝ꯫ ꯃꯌꯥꯝ ꯑꯩꯁꯦ ꯇꯨ ꯁꯤ ꯃꯦꯠꯄ ꯍꯧꯖꯔꯒꯦꯀꯣ ꯃꯌꯥꯝ꯫ ꯀꯩꯅꯣꯁꯤꯁꯨ ꯌꯥꯗꯧ ꯃꯥꯜꯂꯦ꯫ ꯊꯨꯝꯁꯤꯁꯨ ꯀꯣꯟꯅꯔꯅꯦꯕꯀꯣ꯫ ꯑꯗꯣ ꯃꯣꯔꯣꯛꯁꯦ ꯑꯇꯦꯛꯄꯁꯤꯅꯦ, ꯑꯗꯒꯤ ꯈꯤꯇꯪ ꯑꯩꯈꯣꯏꯒꯤ ꯀꯩꯅꯣꯁꯦ, ꯄꯥꯛꯅꯝ ꯑꯣꯏꯔꯒꯗꯤ ꯃꯣꯔꯣꯛ ꯈꯤꯇꯪ ꯁꯥꯕꯅ ꯍꯥꯎꯋꯤꯗꯅꯀꯣ꯫ ꯑꯗꯨꯒꯤ ꯑꯩꯅ ꯃꯣꯔꯣꯛꯁꯦ ꯑꯁꯨꯕ ꯈꯤꯇꯪ ꯍꯥꯞꯆꯤꯜꯂꯦꯕꯀꯣ꯫ ꯃꯣꯔꯣꯛꯀ ꯉꯥꯔꯤꯒ ꯊꯨꯝꯒ ꯐꯖꯅ ꯍꯥꯟꯅ ꯃꯦꯠꯁꯤꯟꯕꯤꯔꯅꯤ꯫ ꯑꯗꯨꯒ ꯁꯤꯁꯦ, ꯁꯤ ꯌꯥꯝꯗꯣꯏꯔꯥ ꯈꯪꯗꯦ, ꯈꯔ ꯇꯪꯈꯥꯏ ꯑꯃ ꯏꯔꯣꯝꯕꯗ ꯍꯥꯞꯈ꯭ꯔꯦꯕꯀꯣ꯫ ꯌꯦꯡꯉꯒꯦ ꯍꯤꯁꯥꯞꯁꯦ, ꯑꯩꯈꯣꯏꯒꯤ ꯌꯥꯝꯃꯜꯂꯒꯁꯨ ꯀꯩꯅꯣ ꯇꯧꯔꯣꯏ, ꯆꯥꯕ ꯉꯝꯃꯣꯏ꯫ ꯍꯥꯞꯆꯤꯜꯂꯁꯤꯔ ꯂꯣꯏꯅ? ꯂꯣꯏ ꯍꯥꯞꯆꯤꯜꯂꯒꯦ꯫ ꯁꯤꯁꯦ ꯍꯥꯟꯅ ꯑꯩꯈꯣꯏꯒꯤ ꯃꯅꯨꯡ ꯆꯪꯅꯕꯒꯤ ꯑꯩꯈꯣꯏꯒꯤ ꯍꯥꯟꯅ ꯁꯨꯃꯥꯏꯅ ꯐꯖꯅ ꯃꯦꯠꯄꯤꯔꯅꯦꯕꯀꯣ꯫ ꯑꯗꯨꯒ ꯅꯥꯀꯨꯞꯄꯤꯁꯦ ꯁꯤꯗꯤ ꯌꯥꯝ ꯀꯟꯅ ꯃꯦꯠꯇ꯭ꯔꯁꯨ ꯌꯥꯔꯦ꯫ ꯌꯥꯔꯦꯗꯤ, ꯃꯥꯁꯦ ꯏꯁꯤꯡ ꯊꯣꯛꯄ ꯄꯣꯠꯅꯤꯅ ꯀꯟꯅ ꯃꯦꯠꯂꯨꯕꯗꯒꯗꯤ ꯑꯩꯈꯣꯏꯒꯤ ꯃꯆꯨꯝꯗꯣ ꯇꯥꯔꯛꯀꯅꯦꯕꯀꯣ꯫ ꯕꯦꯁꯟ ꯍꯥꯞꯇ꯭ꯔꯁꯨ ꯁꯨꯃꯥꯏꯅ ꯁꯨꯝ ꯑꯩꯈꯣꯏꯒꯤ ꯀꯩꯅꯣ ꯇꯧꯕ ꯌꯥꯕꯅꯤꯀꯣ꯫ ꯅꯝꯕ ꯑꯗꯨꯝ ꯌꯥꯕꯅꯦꯕꯀꯣ꯫ ꯁꯨꯃꯥꯏꯅ ꯁꯨꯝ ꯅꯝꯕꯁꯨ ꯁꯨꯝ ꯌꯥꯕꯅꯦ꯫ ꯑꯗꯣ ꯑꯩꯒꯤ ꯑꯣꯏꯅ ꯕꯦꯁꯟ ꯈꯤꯇꯪ ꯍꯥꯞꯀꯦꯕꯀꯣ꯫ ꯕꯦꯁꯟꯁꯦ ꯌꯥꯝ ꯍꯥꯞꯄꯁꯨ ꯍꯥꯎꯇꯕꯅꯤꯀꯣ꯫ ꯑꯩꯈꯣꯏꯒꯤ ꯕꯦꯁꯟ ꯉꯥꯛꯇꯅꯒ ꯉꯥꯏꯔꯒ ꯑꯃ ꯂꯩꯕ ꯑꯃ ꯂꯩꯗꯥꯏꯅꯦꯀꯣ, ꯑꯗꯨꯃꯥꯏꯅ ꯇꯧꯕꯗꯣ ꯍꯥꯎꯇꯕꯅꯤ꯫ ꯈꯤꯇꯪ ꯃꯁꯥꯁꯦ ꯅꯞꯁꯟꯅꯕꯒꯤ ꯋꯥ ꯈꯛꯇꯅꯦꯕꯀꯣ꯫ ꯌꯥꯗꯤ ꯌꯥꯗꯧꯗꯤ ꯃꯥꯜꯂꯦ ꯃꯌꯥꯝ꯫ ꯃꯅꯝꯁꯦ ꯇꯥꯕꯗ ꯇꯤꯟ ꯑꯗꯨꯝ ꯌꯣꯠꯂꯦ꯫ ꯁꯤꯁꯦ ꯃꯥꯒꯤ ꯅꯨꯡꯁꯤꯕ ꯃꯅꯝ ꯑꯃ ꯊꯣꯛꯑꯦꯕꯀꯣ꯫ ꯑꯗꯨ ꯃꯌꯥꯝ ꯁꯤꯁꯦ ꯌꯥꯔꯅꯦꯕꯀꯣ꯫ ꯂꯨꯖꯔꯒꯦ꯫ ꯑꯩꯁꯦ ꯏꯔꯣꯝꯕ ꯍꯧꯔꯒꯦ꯫ ꯑꯗꯣ ꯁꯤꯗꯩꯗ ꯃꯣꯔꯣꯛꯅꯦ, ꯉꯥꯔꯤꯅꯦ, ꯉꯥꯅꯦ ꯍꯥꯞꯄꯒ ꯊꯝꯃꯦꯕꯀꯣ ꯃꯌꯥꯝ꯫ ꯑꯗꯣ ꯁꯤ ꯑꯗꯨꯝ ꯂꯣꯟꯕ ꯍꯧꯔꯒꯦꯀꯣ ꯃꯌꯥꯝ꯫ ꯃꯌꯥꯝ, ꯑꯩꯁꯦ ꯂꯣꯟꯖꯔꯒꯦ꯫ ꯁꯤꯁꯦ ꯐꯖꯅ ꯀꯩꯅꯣ ꯇꯧꯕ ꯂꯣꯏꯔꯦꯗꯅꯀꯣ꯫ ꯑꯗꯨꯒ ꯁꯤꯁꯦ ꯍꯋꯥꯏꯁꯤꯗꯤ ꯇꯛꯈꯥꯏꯕꯅꯤꯅ ꯀꯩꯁꯨꯝ ꯇꯧꯔꯣꯏꯕꯀꯣ꯫ ꯑꯗꯣ ꯁꯤꯒꯤ ꯊꯨꯝ ꯃꯣꯔꯣꯛ ꯆꯪꯅꯉꯥꯏꯒꯤ ꯁꯤꯁꯦ ꯍꯥꯟꯅ ꯍꯥꯞꯀꯗꯧꯕ꯫ ꯑꯗꯨꯒ ꯁꯨꯃꯥꯏꯅ ꯑꯃꯨꯛ ꯅꯩꯕꯤꯔꯅꯤ꯫ ꯁꯤꯁꯤꯅ ꯌꯥꯔꯛꯄꯒꯤ ꯀꯥꯟꯗ ꯑꯩꯈꯣꯏꯒꯤ ꯀꯩꯅꯣꯁꯦ ꯑꯃꯨꯛ ꯍꯥꯞꯇꯣꯏꯅꯦꯕꯀꯣ, ꯃꯪꯒꯟ ꯉꯁꯥꯏ ꯑꯩꯅ ꯇꯛꯈꯤꯕꯗꯣ꯫ ꯁꯨꯃꯥꯏꯅ ꯑꯩꯈꯣꯏꯒꯤ ꯏꯔꯣꯝꯕꯁꯦ ꯑꯩꯈꯣꯏꯒꯤ ꯎꯀꯥꯕꯤ ꯑꯣꯏꯔꯁꯨ, ꯑꯗꯒꯤ ꯉꯥ ꯃꯔꯨꯝ ꯄꯨꯕꯤ ꯉꯥ ꯊꯥꯛꯄ ꯍꯥꯎꯕꯅꯦ꯫ ꯑꯗꯨꯒ ꯑꯩꯈꯣꯏꯒꯤ ꯉꯥ ꯃꯔꯨꯝꯗꯣ ꯑꯩꯈꯣꯏꯒꯤ ꯃꯊꯛꯇ ꯇꯥꯎꯔꯒ ꯂꯩꯕ ꯑꯃ ꯂꯩꯗꯥꯏꯅꯦꯀꯣ, ꯑꯗꯨꯗꯣ ꯍꯥꯎꯕꯅꯦ꯫ ꯌꯥꯝꯃꯦ꯫ ꯈꯖꯤꯛ ꯈꯛꯇꯅꯤ ꯇꯧꯕꯁꯦ ꯍꯦꯛꯇ ꯌꯥꯝ ꯊꯣꯛꯑꯦꯕ꯫ ꯑꯩꯁꯦ ꯃꯍꯤ ꯍꯥꯞꯆꯔꯔꯣꯏꯀꯣ, ꯌꯥꯝꯅ ꯑꯩꯈꯣꯏꯒꯤ ꯃꯍꯤ ꯂꯥꯡꯉꯒ ꯆꯥꯕꯗꯣ ꯆꯥꯅꯤꯡꯗꯦ꯫ ꯁꯤ ꯁꯤ ꯐꯖꯅ ꯇꯣꯠꯄꯤꯔꯅꯤ ꯁꯨꯃꯥꯏꯅ ꯍꯥꯟꯅ꯫ ꯃꯌꯥꯝ, ꯏꯔꯣꯟꯕꯗꯣ ꯂꯣꯏꯖꯔꯦꯀꯣ꯫ ꯑꯗꯣ ꯑꯩꯈꯣꯏꯒꯤ ꯃꯍꯤꯁꯨ ꯌꯥꯝ ꯍꯦꯟꯅ ꯑꯂꯨ ꯍꯥꯞꯇꯕꯅꯤꯅ, ꯍꯋꯥꯏꯒ ꯂꯣꯟꯕꯅꯤꯅꯀꯣ, ꯑꯗꯨꯝ ꯈꯔꯄꯨꯗꯤ ꯑꯗꯨꯝ ꯍꯥꯞꯄ ꯌꯥꯕꯅꯦꯕꯀꯣ꯫ ꯑꯗꯣ ꯑꯩꯅ ꯏꯟꯁꯥꯡꯁꯦ ꯌꯥꯝ ꯌꯥꯝꯗꯧꯔꯦꯅ ꯑꯗꯨꯝ ꯁꯨꯃꯥꯏꯅ ꯁꯨꯝ ꯇꯧꯁꯜꯂꯒ ꯂꯣꯏꯁꯤꯟꯈ꯭ꯔꯦ꯫ ꯑꯗꯣ ꯍꯥꯎꯗꯤ ꯍꯥꯎꯕꯅꯤ ꯃꯌꯥꯝ꯫ ꯑꯗꯣ ꯁꯤꯁꯦ ꯃꯌꯥꯝꯁꯨ ꯆꯥꯗꯕ ꯂꯩꯔꯒꯗꯤ ꯁꯤꯒꯤꯁꯦ ꯇꯦꯁ ꯇꯧꯕꯤꯌꯣ ꯃꯌꯥꯝ, ꯍꯥꯎꯕꯅꯤꯀꯣ ꯁꯦ꯫ ꯃꯌꯥꯝ, ꯁꯤꯁꯨ ꯑꯃꯨꯛ ꯌꯦꯡꯃꯤꯟꯅꯁꯦꯕꯀꯣ꯫ ꯌꯥꯔꯝꯃꯗꯧꯕ ꯖꯥꯠꯂꯥ, ꯌꯥꯔꯝꯃꯣꯏꯗꯧꯕ ꯖꯥꯠꯂꯥ? ꯁꯤ ꯌꯥꯔꯝꯗꯧꯗꯤ ꯃꯥꯜꯂꯦ꯫ ꯁꯨꯃꯥꯏꯅ ꯃꯦꯠꯄꯗ ꯑꯩꯈꯣꯏꯒꯤ ꯀꯟꯕ ꯃꯥꯜꯂꯦꯕꯀꯣ꯫ ꯁꯤ ꯀꯟꯁꯤꯜꯂꯛꯑꯗꯤ ꯑꯩꯈꯣꯏꯒꯤ ꯌꯥꯔꯗꯣꯏꯅꯦꯕꯀꯣ꯫ ꯑꯗꯨ ꯅꯥꯀꯟꯁꯤꯡꯁꯦ ꯑꯩꯈꯣꯏꯒꯤ ꯑꯗꯨꯝ ꯁꯨꯃꯥꯏꯅ ꯅꯝꯕꯗ ꯀꯟꯕ ꯃꯥꯜꯂꯦꯕꯀꯣ꯫ ꯑꯗꯣ ꯌꯥꯗꯤ ꯌꯥꯗꯧ ꯃꯥꯜꯂꯦ꯫ ꯑꯗꯣ ꯃꯤꯅꯤꯠ 2-3ꯗꯪꯒ ꯃꯌꯥꯝ ꯊꯝꯈꯤꯒꯦ, ꯑꯗꯨꯒ ꯍꯥꯡꯇꯣꯛꯑꯒ ꯃꯌꯥꯝ ꯑꯃꯨꯛ ꯌꯦꯡꯃꯤꯟꯅꯁꯤꯀꯣ꯫ ꯃꯌꯥꯝ, ꯑꯩꯁꯦ ꯌꯥꯔꯅꯤꯀꯣ꯫ ꯑꯗꯣ ꯂꯧꯊꯣꯛꯑꯒ ꯌꯦꯡꯉꯁꯤꯀꯣ ꯃꯌꯥꯝ꯫ ꯑꯗꯨꯝ ꯌꯥꯔꯦꯀꯣ ꯁꯦ꯫ ꯑꯗꯣ ꯁꯤ ꯏꯪꯉꯀꯥꯟꯗꯅꯦ ꯃꯁꯥꯁꯦ ꯑꯃꯨꯛ ꯐꯖꯅ ꯀꯟꯁꯤꯜꯂꯛꯑꯅꯦꯕꯀꯣ꯫ ꯈꯤꯇꯪꯗꯤ ꯄꯦꯛꯇꯛꯇꯤ ꯂꯩꯔꯤꯑꯕꯀꯣ꯫ ꯑꯩꯅ ꯀꯩꯅꯣ ꯌꯥꯝ ꯍꯥꯞꯇꯕꯗꯣ, ꯕꯦꯁꯟ ꯌꯥꯝ ꯍꯥꯞꯇꯕꯗꯣ, ꯕꯦꯁꯟ ꯌꯥꯝ ꯍꯥꯞꯄꯒꯗꯤ ꯑꯩꯈꯣꯏ ꯀꯟꯁꯤꯟꯕ ꯍꯦꯜꯂꯦ, ꯑꯗꯒꯤ ꯆꯥꯕꯗ ꯍꯥꯎꯇꯦꯕꯀꯣ꯫ ꯑꯗꯨꯅ ꯑꯩꯅ ꯉꯁꯥꯏ ꯑꯩꯈꯣꯏ ꯅꯄꯥꯛꯄꯤꯒ ꯑꯩꯈꯣꯏꯒꯤ ꯁꯤꯒꯤ ꯀꯩꯅꯣꯁꯦ, ꯀꯪꯂꯥ ꯌꯦꯟꯁꯦ, ꯁꯤ ꯈꯤꯇꯪ ꯑꯗꯨꯝ ꯅꯝꯕꯤꯌꯨ, ꯍꯥꯎꯕꯅꯦꯅ ꯑꯩꯅ ꯉꯁꯥꯏ ꯍꯥꯏꯔꯤꯗꯣ꯫ ꯑꯗꯨ ꯁꯤ ꯍꯧꯖꯤꯛꯀꯤ ꯑꯣꯏꯅꯗꯤ ꯁꯥꯔꯤꯕꯅꯤꯅ ꯈꯤꯇꯪ ꯄꯦꯇꯛ ꯂꯩꯌꯦꯕꯀꯣ꯫ ꯑꯗꯣ ꯍꯣꯔꯦꯟ ꯉꯥꯏꯍꯥꯛ ꯂꯩꯔꯒ ꯈꯤꯇꯪ ꯏꯪꯉꯀꯥꯟꯗ ꯐꯖꯅ ꯑꯩꯈꯣꯏꯒꯤ ꯀꯟꯁꯤꯜꯂꯛꯑꯅꯦꯕꯀꯣ꯫ ꯑꯗꯨꯒꯤ ꯀꯥꯟꯗ ꯍꯥꯎꯔꯅꯤ꯫ ꯇꯤꯟ ꯌꯣꯠꯄꯅꯁꯨ ꯂꯣꯏꯔꯦ꯫ ꯃꯌꯥꯝ, ꯚꯤꯗꯤꯑꯣꯁꯦ ꯃꯇꯥꯡ ꯁ꯭ꯋꯥꯏꯗ ꯁꯨꯝ ꯂꯣꯏꯁꯤꯟꯖꯔꯒꯦ ꯉꯁꯤꯒꯤꯗꯤ꯫ ꯃꯌꯥꯝ ꯕꯥꯏ ꯕꯥꯏ꯫